ꯑꯗꯨꯗ ꯐꯝꯂꯒ ꯂꯩꯔꯝꯂꯤꯕ ꯅꯨꯄꯥ ꯑꯗꯨ ꯎꯕꯗ ꯆꯣꯂꯩꯃ ꯃꯃꯥꯏꯊꯣꯡꯗꯨ ꯈꯖꯤꯛ ꯁꯨꯛꯆꯤꯟꯅ ꯌꯦꯡꯂꯒ ꯂꯩ꯫ ꯑꯗꯨꯒ ꯏꯇꯞ ꯇꯞꯅ, "ꯇꯥꯌꯥꯏ꯫" ꯈꯥꯕ ꯐꯝꯂꯝꯕꯗꯒꯤ ꯇꯞꯅ ꯍꯧꯒꯠꯂꯛꯏ꯫ ꯑꯗꯨꯒ ꯆꯣꯂꯩꯃꯒꯤ ꯃꯅꯥꯛ ꯅꯛꯅ ꯆꯪꯁꯤꯜꯂꯛꯇꯨꯅ ꯀꯔꯦꯝꯅꯕ ꯃꯤꯅꯣꯛ ꯑꯃ ꯅꯣꯛꯂꯒ, "ꯃꯍꯨ ꯄꯨꯕꯤ, ꯌꯥꯝ ꯍꯩꯅꯦ꯫ ꯏꯐꯝꯗ ꯁꯥꯟꯅꯕ ꯅꯪꯒꯤ ꯗ꯭ꯔꯃꯥ꯫ ꯑꯩ ꯈꯪꯉꯝꯗꯕ꯫ ꯑꯩꯒꯤ ꯄ꯭ꯂꯥꯟ ꯑꯌꯥꯝꯕꯁꯨ ꯅꯪꯅ ꯁꯛꯁꯦꯁ ꯑꯣꯏꯍꯟꯗꯕ꯫ ꯅꯪ" ꯍꯥꯏꯔꯒ ꯈꯥꯕꯗꯨ ꯆꯣꯂꯩꯃꯒꯤ ꯂꯨꯈꯝꯒꯤ ꯁꯝ ꯈꯔꯗꯨ ꯁꯨꯛꯄꯥꯏ ꯄꯥꯏꯁꯤꯜꯂꯒ ꯃꯈꯥ ꯇꯥꯔꯛꯏ, "ꯃꯤꯀꯨꯞꯁꯤꯗꯗꯤ ꯅꯪꯅ ꯅꯨꯡꯁꯤꯖꯔꯤꯕ ꯏꯔꯦꯜ ꯅꯪꯅ ꯀꯟꯕ ꯉꯝꯕ꯭ꯔꯥ ꯌꯦꯡꯒꯦ" ꯍꯥꯏꯔꯒ ꯅꯨꯄꯤ ꯑꯗꯨꯒꯤ ꯁꯝꯁꯤꯡꯗꯨ ꯁꯨꯛꯄꯥꯏ ꯄꯥꯏꯁꯤꯜꯂꯒ ꯁꯣꯔꯣ ꯁꯣꯔꯣ ꯆꯤꯡꯗꯨꯅ ꯔꯨꯝ ꯑꯗꯨꯗꯒꯤ ꯊꯣꯛꯂꯛꯏ꯫ ꯆꯣꯂꯩꯃ ꯈꯥꯕꯒꯤ ꯃꯈꯨꯠꯇꯒꯤ ꯅꯥꯟꯊꯣꯛꯅꯕ ꯍꯣꯠꯅꯩ꯫ "ꯁꯥ, ꯊꯥꯗꯣꯛ! ꯅꯪꯅ ꯑꯩ ꯄꯨꯗꯣꯏꯁꯦ ꯀꯗꯥꯏꯗꯅꯣ? ꯊꯥꯗꯣꯛ ꯍꯥꯏꯕꯅꯦ! ꯅꯤꯅꯦ!" ꯈꯥꯕ ꯀꯔꯦꯝꯅꯅ ꯅꯣꯛꯂꯒ, "ꯍꯣꯏ, ꯂꯥꯎꯒꯅꯨ, ꯑꯗꯨꯅ ꯅꯪꯒꯤ ꯑꯐꯕ ꯑꯣꯏꯅꯤ" ꯍꯥꯏꯔꯒ ꯅꯨꯄꯤꯗꯨ ꯑꯗꯨꯃꯛ ꯃꯁꯝꯗꯨ ꯁꯨꯛꯄꯥꯏ ꯄꯥꯏꯁꯤꯜꯂꯒ ꯆꯤꯡꯏ꯫ ꯏꯂꯥꯡ ꯂꯥꯡꯅꯕꯗꯨꯗ ꯃꯅꯤꯗꯨꯁꯨ ꯆꯦꯟꯊꯣꯔꯛꯏ꯫ ꯂꯂꯩꯃꯕꯨ ꯈꯥꯕꯅ ꯊꯣꯡꯖꯤꯜꯗꯨ ꯌꯧꯅ ꯃꯁꯝꯗꯨ ꯄꯥꯏꯔꯒ ꯆꯤꯡꯊꯣꯛꯂꯝꯕꯗꯨ ꯎꯕꯗ ꯃꯅꯤꯗꯨꯅ ꯍꯥꯏꯔꯛꯏ, "ꯏꯕꯨꯡꯉꯣ, ꯀꯔꯤꯅꯣ? ꯅꯪꯅ ꯇꯧꯔꯤꯁꯤ ꯀꯩꯅꯣ? ꯊꯥꯗꯣꯛꯎꯁꯦ꯫ ꯑꯗꯨꯃꯥꯏꯅ ꯇꯧꯕ ꯍꯧꯅꯗꯦ꯫ ꯅꯪꯒꯤ ꯅꯨꯄꯤꯅꯤꯅꯦ꯫" ꯃꯅꯤꯗꯨꯅ ꯅꯪꯒꯤ ꯅꯨꯄꯤꯅꯤ ꯍꯥꯏꯔꯛꯄꯗꯨꯗ ꯈꯥꯕ ꯆꯞ ꯂꯦꯞꯂꯒ ꯃꯅꯤꯗꯨꯗ ꯃꯤꯠꯐꯝ ꯊꯝꯂꯒ ꯀꯔꯦꯝꯅꯕ ꯃꯤꯅꯣꯛ ꯑꯃꯒ ꯂꯣꯏꯅꯅ, "ꯃꯥꯕꯨ ꯑꯩꯒꯤ ꯅꯨꯄꯤ? ꯅꯠꯇꯦ, ꯃꯥꯗꯤ ꯑꯩꯒꯤ ꯌꯦꯛꯅꯕꯅꯤ꯫ ꯑꯩꯒꯤ ꯌꯦꯛꯅꯕꯁꯤꯡꯒꯤ ꯃꯅꯨꯡꯗ ꯑꯃ ꯑꯣꯏꯈ꯭ꯔꯕꯅꯤ꯫ ꯉꯁꯤ ꯑꯩꯅ ꯁꯤ ꯌꯧꯅ ꯃꯤꯔꯣꯠ ꯑꯣꯏꯔꯤꯕꯁꯦ ꯃꯥꯒꯤ ꯈꯨꯠ ꯁꯣꯏꯗꯅ ꯌꯥꯎꯔꯝꯒꯅꯤ꯫" ꯆꯣꯂꯩꯃꯁꯨ ꯈꯥꯕꯗ ꯀꯔꯦꯝꯅꯕ ꯃꯤꯅꯣꯛ ꯑꯃ ꯅꯣꯛꯂꯒ, "ꯅꯪꯕꯨ ꯍꯥꯠꯄ ꯍꯥꯏꯕꯁꯦ ꯑꯩꯒꯤ ꯋꯥꯁꯛꯅꯤ꯫ ꯑꯩꯒꯤ ꯅꯨꯡꯁꯤꯕ, ꯑꯩꯒꯤ ꯅꯨꯡꯉꯥꯏꯕ ꯄꯨꯝꯅꯃꯛ ꯁꯥ ꯅꯪꯅ ꯃꯥꯡꯍꯟꯈꯤꯕꯅꯤ꯫ ꯅꯪꯅ ꯑꯩꯉꯣꯟꯗ ꯑꯀꯟꯕ ꯁꯤꯡꯂꯒ ꯑꯩꯅ ꯀꯤꯒꯗꯕ ꯂꯩꯇꯦ꯫" ꯈꯥꯕꯗꯨ ꯈꯪꯍꯧꯗ ꯆꯣꯂꯩꯃꯒꯤ ꯈꯖꯥꯏꯗ ꯁꯥꯐꯨ ꯑꯃꯒ ꯂꯣꯏꯅꯅ ꯊꯥꯖꯤꯜꯂꯛꯏ꯫ "ꯈꯪꯕ꯭ꯔꯥ? ꯅꯨꯄꯤ ꯅꯪꯅ ꯑꯩꯉꯣꯟꯗ ꯁꯤꯡꯅꯔꯤꯕ ꯀꯩꯒꯤꯅꯣ? ꯑꯗꯨꯕꯨ ꯈꯥꯕ ꯑꯩꯉꯣꯟꯗ ꯅꯄꯨꯟꯁꯤꯗꯣ ꯃꯥꯡꯍꯜꯂꯨ ꯍꯥꯏꯕ꯭ꯔꯥ? ꯃꯍꯨ ꯄꯨꯕꯤ!" ꯆꯣꯂꯩꯃ ꯃꯃꯥꯏꯗꯨ ꯐꯠ ꯅꯣꯡꯈꯠꯂꯛꯏ꯫ ꯑꯗꯨꯒ ꯈꯥꯕꯗ ꯈꯥꯅ ꯌꯦꯡꯂꯒ ꯎꯁꯤꯠꯇꯕ ꯃꯤꯅꯣꯛ ꯑꯃꯒ ꯂꯣꯏꯅꯅ, "ꯍꯧꯖꯤꯛꯇꯤ ꯂꯩꯕꯥꯛ ꯃꯤꯌꯥꯝꯅ ꯅꯪꯕꯨ ꯃꯔꯥꯜ ꯂꯩꯕ ꯁꯥꯅꯦ ꯍꯥꯏꯕ ꯈꯪꯉꯤ꯫ ꯃꯤꯀꯨꯞꯁꯤ ꯐꯥꯎꯕ ꯅꯪ ꯊꯧꯅꯥ ꯂꯩꯅ ꯋꯥ ꯉꯥꯡꯂꯤ꯫ ꯅꯪꯒꯤ ꯅꯇꯨꯡꯗ ꯍꯧꯖꯤꯛꯄꯨ ꯀꯅꯥ ꯂꯩꯔꯤꯒꯦ? ꯍꯥ? ꯅꯪꯒꯤ ꯗꯞꯇ ꯆꯂꯩꯃ ꯑꯩꯅ ꯀꯤꯒꯗꯕ ꯂꯩꯇꯦ꯫ ꯅꯪꯒꯤ ꯊꯧꯅꯥꯗꯨꯗꯤ ꯅꯁꯥꯅ ꯅꯃꯪ ꯊꯤꯖꯕꯅꯤ꯫ ꯅꯈꯣꯡꯅ ꯊꯣꯡꯅ ꯅꯪꯅ ꯃꯐꯝꯁꯤꯗ ꯂꯥꯛꯂꯤꯁꯦ ꯅꯪꯕꯨ ꯍꯥꯠꯄꯤꯔꯣ ꯍꯥꯏꯅ ꯕꯥꯔꯇꯣꯟ ꯇꯧꯕꯅꯤ꯫" ꯀꯔꯦꯝꯅꯕ ꯋꯥꯍꯩ ꯈꯔꯁꯤꯗ ꯈꯥꯕ ꯑꯃꯨꯛꯁꯨ ꯆꯂꯩꯃꯒꯤ ꯃꯁꯝꯗꯨ ꯁꯨꯛꯄꯥꯏ ꯄꯥꯏꯁꯤꯜꯂꯦ꯫ "ꯅꯪꯒꯤ ꯏꯔꯦꯜ ꯅꯪꯕꯨ ꯀꯟꯕ ꯉꯝꯕ꯭ꯔꯥ ꯌꯦꯡꯒꯦꯅꯦ꯫" ꯍꯥꯏꯔꯒ ꯁꯣꯔꯣ ꯁꯣꯔꯣ ꯆꯤꯡꯗꯨꯅ ꯄꯨꯈꯤ꯫ ꯃꯅꯦꯗꯨꯅ ꯇꯥꯟꯅꯔꯦ, ꯑꯗꯨꯕꯨ ꯈꯥꯕꯅ ꯅꯣꯡꯃꯩꯗꯨ ꯐꯠ ꯁꯠꯇꯣꯔꯛꯇꯨꯅ ꯍꯥꯏꯔꯛꯏ, "ꯅꯊ꯭ꯋꯥꯏ ꯃꯆꯥꯗꯨ ꯍꯤꯡꯅꯤꯡꯂꯗꯤ ꯑꯩꯅ ꯇꯧꯕ ꯊꯕꯛꯁꯤꯗ ꯌꯥꯎꯁꯤꯜꯂꯛꯀꯅꯨ꯫" ꯃꯅꯦꯗꯨ ꯀꯤꯕꯅ ꯆꯞ ꯂꯦꯞꯄꯒ ꯂꯩꯍꯧꯏ꯫ ꯈꯥꯕꯒ ꯆꯂꯩꯃꯒꯗꯨ ꯃꯨꯛꯅ ꯃꯨꯛꯅ ꯈꯥꯕꯅ ꯆꯤꯡꯂꯒ ꯒꯦꯠ ꯑꯗꯨ ꯈꯥꯝꯂꯒ ꯂꯩꯔꯤꯕ ꯒꯥꯔꯤ ꯑꯗꯨꯗ ꯍꯥꯞꯀꯠꯂꯒ ꯃꯣꯏ ꯑꯍꯨꯝ ꯃꯔꯤ ꯒꯥꯔꯤꯗ ꯊꯧꯗꯨꯅ ꯆꯠꯈ꯭ꯔꯦ꯫ ꯃꯅꯦꯗꯨ ꯄꯥꯈꯠꯂꯝꯕꯒ ꯂꯣꯏꯅꯅ ꯌꯥꯏꯈꯣꯝꯕꯗ ꯀꯣꯜ ꯇꯧꯅꯕ ꯍꯣꯠꯅꯩ꯫ ꯀꯣꯜ ꯑꯗꯨ ꯔꯤꯡ ꯑꯅꯤ ꯑꯍꯨꯝ ꯆꯠꯄꯒ ꯄꯥꯏꯈꯠꯂꯦ꯫ "ꯏꯕꯨꯡꯉꯣ, ꯅꯅꯥꯎꯅꯨꯄꯤ ꯆꯂꯩꯃꯗꯣ ꯏꯕꯨꯡꯉꯣ ꯈꯥꯕꯅ ꯐꯥꯔ ꯄꯨꯈ꯭ꯔꯦꯅꯦ꯫" ꯑꯁꯣꯝꯗ ꯌꯥꯏꯈꯣꯝꯕꯅ ꯄꯥꯈꯠꯅ, "ꯀꯩ ꯍꯥꯏꯕ ꯅꯦꯅꯦ? ꯑꯩꯈꯣꯏ ꯁꯅꯥꯅ ꯍꯥꯏꯕ? ꯀꯗꯣꯝꯂꯣꯝꯗ ꯆꯠꯈꯤꯒꯦ?" "ꯑꯋꯥꯡꯂꯣꯝꯗ ꯆꯠꯈꯤꯕ ꯃꯥꯜꯂꯦ ꯏꯕꯨꯡꯉꯣ꯫" "ꯍꯣꯏ ꯅꯦꯅꯦ, ꯑꯩ ꯇꯥꯟꯅꯅꯕ ꯇꯧꯒꯦ꯫" ꯍꯥꯏꯔꯒ ꯐꯣꯟ ꯀꯛꯏ꯫ ꯌꯥꯏꯈꯣꯝꯕ ꯏꯐꯤꯡ ꯐꯤꯡꯅ ꯒꯥꯔꯤ ꯑꯗꯨ ꯊꯧꯔꯛꯂꯦ꯫ ꯊꯧꯅ ꯊꯧꯅ ꯃꯅꯥꯎꯅꯨꯄꯥꯒꯤ ꯅꯝꯕꯔ ꯑꯗꯨꯗ ꯀꯣꯜ ꯇꯧꯁꯤꯜꯂꯤ, ꯑꯗꯨꯕꯨ ꯄꯥꯏꯔꯛꯇꯦ꯫ ꯍꯟꯖꯤꯟ ꯍꯟꯖꯤꯟ ꯇꯧꯁꯤꯜꯂꯤ꯫ ꯑꯍꯨꯝꯂꯛ ꯃꯔꯤꯔꯛ, ꯑꯗꯨꯕꯨ ꯄꯥꯏꯔꯛꯏ ꯃꯤꯀꯨꯞ ꯑꯁꯤꯗ꯫ "ꯅꯪꯅ ꯆꯂꯩꯃ ꯄꯨꯔꯤꯗꯣ ꯀꯗꯥꯏꯗꯅꯣ?" "ꯇꯥꯃꯣꯅ ꯑꯗꯨ ꯈꯪꯂꯒ ꯃꯥꯕꯨ ꯀꯟꯕ ꯉꯝꯒꯗ꯭ꯔꯣ? ꯇꯥꯃꯣꯁꯨ ꯑꯩꯒꯤ ꯌꯦꯛꯅꯕꯅꯤ꯫ ꯑꯩꯕꯨ ꯃꯤꯔꯣꯠ ꯑꯣꯏꯍꯟꯕꯁꯨ ꯇꯥꯃꯣꯅꯅꯤ꯫ ꯑꯩ ꯇꯥꯃꯣꯕꯨ ꯏꯌꯥꯝꯕ ꯑꯣꯏꯅ ꯈꯟꯗꯦ꯫ ꯃꯍꯨ ꯄꯨꯕꯤ ꯑꯁꯤꯕꯨ ꯅꯪꯅ ꯀꯟꯅꯕ ꯍꯣꯠꯅꯔꯤꯗꯣ ꯑꯣꯏꯊꯣꯛꯇꯕꯅꯤ꯫" "ꯏꯇꯩ, ꯃꯣꯏꯅ ꯑꯩꯕꯨ ꯐꯥꯔꯒ ꯄꯨꯔꯤꯁꯤ ꯁꯦꯛꯃꯥꯏꯔꯣꯝꯗꯅꯤ꯫" ꯐꯣꯟꯗꯨꯗ ꯆꯂꯩꯃ ꯋꯥꯍꯩ ꯈꯔꯁꯤ ꯍꯥꯏꯈꯤꯕꯒ ꯈꯥꯕꯅ ꯃꯆꯤꯟ ꯃꯦꯟꯁꯤꯟꯕꯒꯤ ꯃꯈꯣꯜ ꯇꯥꯔꯛꯏ꯫ ꯑꯗꯨꯒ ꯐꯣꯟ ꯑꯗꯨ ꯑꯗꯨꯃꯛ ꯀꯛꯈꯤ꯫ ꯈꯪꯂꯦ, ꯌꯥꯏꯈꯣꯝꯕꯅ ꯁꯦꯛꯃꯥꯏꯒꯤ ꯐꯥꯔꯝꯗꯅꯤ ꯍꯥꯏꯕ꯫ ꯈꯥꯕ ꯃꯥꯅ ꯐꯥꯔꯒ ꯄꯨꯈ꯭ꯔꯤꯕꯗꯨꯁꯨ꯫ ꯒꯥꯔꯤ ꯑꯗꯨ ꯁꯦꯛꯃꯥꯏꯔꯣꯝꯗ ꯊꯧꯗꯔꯛꯂꯦ꯫ ꯊꯧꯅ ꯊꯧꯅ ꯏꯔꯦꯜꯗ ꯀꯣꯜ ꯇꯧꯔꯛꯏ꯫ ꯔꯤꯡ ꯆꯠꯄꯒ ꯐꯠ ꯑꯗꯨꯃꯛ ꯄꯥꯏꯔꯛꯏ꯫ "ꯍꯜꯂꯣ, ꯗꯣꯛꯇꯔ꯫" "ꯏꯔꯦꯜ, ꯅꯪ ꯍꯧꯖꯤꯛꯃꯛ ꯑꯩꯈꯣꯏꯒꯤ ꯁꯦꯛꯃꯥꯏꯒꯤ ꯐꯥꯔꯝꯗꯨꯗ ꯂꯥꯛꯎ꯫ ꯆꯂꯩꯃꯗꯣ ꯑꯩꯒꯤ ꯏꯅꯥꯎ ꯁꯅꯥꯅ ꯐꯥꯔ ꯄꯨꯈ꯭ꯔꯦ꯫" "ꯀꯩ ꯍꯥꯏꯕ ꯗꯣꯛꯇꯔ? ꯑꯩ ꯂꯥꯛꯅꯕ ꯇꯧꯔꯒꯦ꯫" ꯐꯣꯟꯗꯨ ꯐꯠ ꯀꯛꯈꯤꯕꯒ ꯏꯔꯦꯜꯗꯨ ꯇꯍꯥ ꯇꯍꯥ ꯀꯨꯝꯊꯔꯛꯂꯦ ꯃꯥꯒꯤ ꯔꯨꯝꯗꯒꯤ꯫ ꯂꯂꯩꯃꯅ ꯍꯪꯂꯦ, "ꯀꯗꯥꯏꯗꯅꯣ ꯗꯥ ꯏꯔꯦꯜ ꯑꯗꯨ ꯐꯤꯡꯅ ꯆꯠꯂꯤꯗꯣ?" "ꯑꯉꯥꯡ, ꯆꯦꯝꯆꯥꯗꯨ ꯈꯥꯕꯅ ꯐꯥꯔ ꯄꯨꯈ꯭ꯔꯦ ꯍꯥꯏ꯫" ꯂꯂꯩꯃ ꯃꯈꯨꯠꯇ ꯄꯥꯏꯔꯝꯕ ꯐꯤꯁꯤꯡꯗꯨ ꯂꯩꯃꯥꯏꯗꯨꯗ ꯐꯠ ꯊꯥꯊꯩ, ꯑꯗꯨꯒ ꯇꯍꯥ ꯇꯍꯥ, "ꯑꯗꯨꯗꯤ ꯑꯩꯈꯣꯏ ꯈꯔ ꯊꯨꯅ ꯆꯠꯁꯤ, ꯂꯥꯛꯑꯣ ꯗꯥ ꯏꯔꯦꯜ," ꯍꯥꯏꯔꯒ ꯅꯨꯄꯥ ꯅꯨꯄꯤ ꯑꯅꯤꯃꯛ ꯒꯥꯔꯤꯗꯨ ꯅꯨꯡꯁꯤꯠꯀꯤ ꯃꯥꯡ ꯊꯥꯅ ꯊꯧꯔꯛꯂꯦ꯫ ꯏꯃꯝ ꯃꯝꯂꯕ, ꯃꯤꯔꯥꯡ ꯊꯨꯔꯕ, ꯃꯇꯝ ꯀꯨꯏꯅ ꯁꯤꯠ ꯁꯦꯡꯗ꯭ꯔꯕ ꯔꯨꯝ ꯑꯗꯨꯗ ꯆꯂꯩꯃ ꯈꯥꯕꯅ ꯃꯈꯣꯡ ꯃꯈꯨꯠ ꯄꯨꯟꯁꯤꯟꯗꯨꯅ ꯊꯝꯂꯦ꯫ ꯈꯥꯕꯒꯤ ꯃꯤ ꯈꯔꯗꯨꯗ ꯈꯥꯕꯅ ꯍꯥꯏꯔꯛꯏ, "ꯅꯣꯏ ꯃꯄꯥꯟꯗ ꯈꯔ ꯂꯩ꯫" ꯈꯥꯕ ꯆꯂꯩꯃꯒꯤ ꯃꯆꯤꯟꯗ ꯄꯨꯜꯂꯤꯕꯗꯨ ꯂꯧꯊꯣꯛꯂꯒ ꯎꯁꯤꯠꯇꯅ ꯍꯥꯏꯔꯛꯏ, "ꯐꯝꯗ ꯅꯪꯅ ꯅꯨꯡꯁꯤꯕ ꯁꯥꯗꯨꯅ ꯑꯩꯕꯨ ꯏꯔꯥꯏ ꯂꯥꯏꯅ ꯁꯤꯖꯤꯟꯅꯕ, ꯅꯪꯁꯨ ꯑꯩꯅ ꯍꯥꯠꯀꯅꯤ꯫" "ꯅꯪꯅ ꯑꯩꯒꯤ ꯌꯥꯏꯒ ꯂꯥꯞꯊꯣꯛꯍꯟꯕꯒꯤ ꯂꯃꯟ ꯈꯨꯝꯅꯕ ꯑꯩꯅ ꯅꯪꯕꯨ ꯅꯨꯡꯁꯤꯕ ꯁꯥꯈꯤꯕꯅꯤ꯫ ꯅꯪꯅ ꯄꯪꯕꯒꯤ ꯑꯩꯒꯤ ꯇꯧꯁꯤꯟꯅꯕ ꯅꯨꯡꯁꯤꯕ ꯏꯇꯧꯗ ꯅꯪꯅ ꯊꯥꯖꯈꯤꯕꯅꯤ꯫" ꯎꯁꯤꯠꯇ ꯍꯥꯏꯔꯛꯂꯤꯕ ꯋꯥꯁꯤꯗ ꯈꯥꯕ ꯅꯣꯡꯃꯩꯗꯨ ꯂꯧꯊꯣꯔꯛꯂꯒ ꯆꯂꯩꯃꯒꯤ ꯃꯀꯣꯛꯇ ꯅꯝꯂꯦ꯫ "ꯃꯤꯀꯨꯞꯁꯤ ꯐꯥꯎꯕ ꯅꯪ ꯀꯩꯁꯨ ꯀꯤꯗꯦ, ꯍꯥ? ꯊꯧꯅꯥ ꯑꯣꯟꯊꯣꯛ ꯂꯩꯈ꯭ꯔꯦꯗ꯫" ꯆꯂꯩꯃꯁꯨ ꯃꯁꯥꯗ ꯑꯀꯤꯕ ꯍꯥꯏꯕꯗꯨ ꯃꯆꯦꯠ ꯑꯃꯠꯇ ꯎꯠꯊꯣꯛꯂꯛꯇꯦ꯫ ꯀꯔꯦꯝꯅꯅ ꯈꯨꯝꯂꯛꯏ, "ꯑꯩꯅ ꯅꯪꯕꯨ ꯀꯤꯕ ꯑꯣꯏꯊꯣꯛꯇꯕꯅꯤ꯫ ꯀꯔꯤꯅꯣ, ꯍꯧꯖꯤꯛ ꯐꯥꯎꯕ ꯑꯩ ꯍꯥꯠꯇ꯭ꯔꯤꯗꯤ? ꯍꯥꯠꯂꯣꯗꯅ, ꯅꯪꯒꯤ ꯅꯣꯡꯃꯩꯗꯨꯅ꯫ ꯅꯪꯕꯨ ꯑꯩꯅ ꯏꯔꯥꯏ ꯂꯥꯏꯅ ꯍꯥꯠꯀꯗꯕ ꯃꯥꯟꯕ꯭ꯔꯥ? ꯑꯩꯅ ꯅꯪꯕꯨ ꯑꯣꯠꯈꯤꯅꯤ, ꯏꯔꯥꯏ ꯂꯥꯏꯅ ꯍꯥꯠꯂꯣꯏ꯫ ꯅꯪꯒꯤ ꯏꯔꯦꯜꯕꯨꯁꯨ ꯑꯩꯅ ꯍꯥꯠꯀꯅꯤ꯫ ꯅꯪꯕꯨ ꯃꯥꯅ ꯀꯟꯕ ꯂꯥꯛꯄ ꯉꯥꯏꯈꯤꯒꯦ꯫" ꯌꯥꯏꯈꯣꯝꯕꯅ ꯐꯥꯔꯝꯗꯨ ꯍꯦꯛ ꯌꯧꯔꯛꯄꯒ ꯏꯔꯦꯜꯒ ꯂꯂꯩꯃꯒꯁꯨ ꯌꯧꯁꯤꯜꯂꯦ꯫ ꯌꯥꯏꯈꯣꯝꯕ ꯑꯃꯗꯤ ꯏꯔꯦꯜꯅ ꯃꯥꯡ ꯊꯥꯔꯒ ꯐꯥꯔꯝꯔꯣꯝꯗ ꯆꯪꯂꯦ꯫ ꯈꯥꯕꯒꯤ ꯈꯣꯡꯕꯨ ꯈꯔ ꯐꯥꯔꯝ ꯍꯥꯎꯁ ꯑꯗꯨꯒꯤ ꯃꯄꯥꯗ ꯂꯩꯔꯤꯕꯗꯨ ꯆꯪꯂꯛꯂꯤꯕ ꯃꯈꯣꯏ ꯑꯍꯨꯝ ꯎꯔꯦ꯫ ꯌꯥꯏꯈꯣꯝꯕꯒ ꯏꯔꯦꯜꯒ ꯈꯖꯤꯛ ꯏꯪꯒꯤꯠ ꯇꯧꯅꯩ꯫ ꯃꯤꯀꯨꯞꯁꯤꯗ ꯈꯥꯕꯒꯤ ꯃꯤꯁꯤꯡꯗꯨꯅ ꯎꯈꯤꯕꯒ ꯆꯦꯟꯁꯤꯜꯂꯛꯏ꯫ ꯈꯥꯕꯒꯤ ꯃꯤꯁꯤꯡ ꯑꯗꯨꯒ ꯏꯔꯦꯜ ꯑꯃꯗꯤ ꯌꯥꯏꯈꯣꯝꯕꯒ ꯂꯝꯕꯥ ꯑꯣꯏꯗꯨꯅ ꯑꯃꯒ ꯑꯃꯒ ꯐꯨꯒꯥꯏꯅꯔꯛꯂꯤ꯫ ꯃꯤꯀꯨꯞ ꯈꯔ ꯑꯃꯒ ꯑꯃꯒ ꯃꯐꯝ ꯈꯪꯗ ꯂꯂꯩꯃꯁꯨ ꯈꯥꯕꯒꯤ ꯃꯤꯁꯤꯡ ꯑꯗꯨꯕꯨ ꯐꯨꯕ ꯌꯥꯎꯔꯤ, ꯌꯥꯏꯈꯣꯝꯕ ꯑꯃꯗꯤ ꯏꯔꯦꯜꯒꯤ ꯃꯇꯦꯡ ꯑꯣꯏꯅ꯫ ꯈꯥꯕꯒꯤ ꯈꯣꯡꯕꯨꯁꯤꯡ ꯑꯗꯨ ꯂꯩꯃꯥꯏꯗꯨꯗ ꯋꯥꯈꯜ ꯃꯥꯡꯂꯒ ꯇꯥꯗꯨꯅ ꯂꯩꯈ꯭ꯔꯦ꯫ ꯐꯥꯔꯝ ꯍꯥꯎꯁꯔꯣꯝꯗ ꯃꯈꯣꯏ ꯑꯍꯨꯝ ꯆꯪꯂꯦ꯫ ꯏꯔꯦꯜꯅ ꯊꯣꯡ ꯑꯗꯨ ꯃꯈꯣꯡꯅ ꯀꯥꯎꯗꯨꯅ ꯍꯥꯡꯗꯣꯛꯏ꯫ ꯍꯥꯡꯗꯣꯛꯄ ꯃꯤꯀꯨꯞꯇ ꯈꯥꯕꯅ ꯆꯂꯩꯃꯒꯤ ꯃꯀꯣꯛꯇ ꯅꯣꯡꯃꯩꯅ ꯅꯝꯂꯒ ꯂꯩꯔꯝꯃꯤ꯫ ꯈꯥꯕ ꯎꯁꯤꯠꯇꯅ ꯀꯔꯦꯝꯅꯅ ꯍꯥꯏꯔꯛꯏ, "welcome, welcome. ꯅꯣꯏꯅ ꯃꯥꯕꯨ ꯀꯟꯕ ꯂꯥꯛꯀꯅꯤ ꯍꯥꯏꯕꯁꯦ ꯑꯩ ꯍꯥꯟꯅ ꯈꯪꯉꯤꯅꯤ꯫ ꯑꯗꯨꯅ ꯑꯩꯅ ꯃꯥꯕꯨ ꯍꯧꯖꯤꯛꯐꯥꯎ ꯍꯥꯠꯇꯣꯛꯇꯅ ꯊꯝꯃꯤ꯫" ꯃꯤꯀꯨꯞꯇꯨꯗ ꯏꯔꯦꯜꯗꯨ ꯆꯂꯩꯃꯒꯤ ꯃꯅꯥꯛꯇ ꯆꯪꯁꯤꯜꯂꯛꯀꯦ ꯇꯧꯏ꯫ ꯈꯥꯕꯅ, "ꯈꯣꯡꯐꯝ ꯑꯃ ꯍꯦꯛ ꯂꯦꯡꯕꯗ ꯅꯪꯒꯤ ꯃꯇꯝ ꯑꯃꯒꯤ ꯊꯋꯥꯏꯁꯦ ꯂꯣꯏꯔꯦ ꯈꯪ꯫" ꯆꯂꯩꯃ ꯃꯥꯒꯤ ꯌꯥꯏꯕꯨ ꯎꯕꯗ ꯄꯤꯔꯥꯡꯒꯤ ꯏꯔꯤꯛ ꯈꯖꯤꯛ ꯁꯤꯟꯊꯔꯛꯂꯤ꯫ "ꯁꯅꯥ, ꯅꯪ ꯑꯗꯨ ꯇꯧꯅꯨ꯫ ꯅꯪ ꯍꯤꯡꯅꯤꯡꯂꯕꯗꯤ ꯅꯪ ꯆꯂꯩꯃꯕꯨ ꯊꯥꯗꯣꯛ꯫" "ꯑꯩꯅ ꯃꯥꯕꯨ ꯊꯥꯗꯣꯛꯄ ꯑꯣꯏꯊꯣꯛꯇ꯭ꯔꯕꯅꯤ꯫ ꯃꯥꯕꯨ ꯑꯩꯅ ꯏꯈꯨꯠꯁꯤꯅ ꯍꯥꯠꯀꯅꯤ꯫" ꯆꯂꯩꯃ ꯉꯁꯥꯏ ꯃꯈꯩ ꯄꯨꯜꯂꯤꯕ ꯃꯈꯨꯠ ꯑꯗꯨ ꯃꯤꯀꯨꯞ ꯑꯁꯤꯗ ꯐꯠ ꯅꯥꯟꯊꯣꯛꯂꯒ ꯈꯥꯕꯕꯨ ꯈꯪꯏꯟ ꯏꯟꯊꯣꯛꯈꯤ꯫ ꯃꯤꯀꯨꯞ ꯑꯗꯨꯗ ꯏꯔꯦꯜ ꯑꯃꯗꯤ ꯌꯥꯏꯈꯣꯝꯕꯁꯨ ꯆꯦꯟꯁꯤꯜꯂꯛꯏ꯫ ꯈꯥꯕꯗꯨ ꯆꯂꯩꯃꯅ ꯑꯗꯨꯝ ꯇꯧꯔꯛꯀꯅꯤ ꯍꯥꯏꯕꯗꯤ ꯈꯪꯗꯕꯅ ꯂꯩꯃꯥꯏꯗꯨꯗ ꯇꯨꯁꯤꯜꯂꯤ꯫ ꯌꯥꯏꯈꯣꯝꯕ ꯆꯪꯁꯤꯜꯂꯛꯇꯨꯅ ꯃꯅꯥꯎꯅꯨꯄꯥꯒꯤ ꯅꯣꯡꯃꯩ ꯑꯗꯨ ꯃꯨꯟꯅꯕ ꯍꯣꯠꯅꯩ꯫ ꯉꯥꯏꯍꯥꯛꯁꯨ ꯃꯨꯛꯅꯩ꯫ ꯃꯤꯀꯨꯞ ꯑꯗꯨꯗ ꯈꯥꯕꯒꯤ ꯈꯣꯡꯕꯨ ꯈꯔꯗꯨ ꯆꯦꯟꯁꯤꯜꯂꯛꯏ꯫ ꯑꯗꯨꯅ ꯏꯔꯦꯜꯒ ꯂꯝꯕꯥ ꯇꯧꯈ꯭ꯔꯦ꯫ ꯃꯤꯀꯨꯞ ꯈꯔꯗꯤ ꯑꯃꯒ ꯑꯃꯒ ꯐꯨꯅꯩ꯫ ꯌꯥꯏꯈꯣꯝꯕꯅ ꯃꯅꯥꯎꯅꯨꯄꯥꯒꯤ ꯃꯈꯨꯠꯇꯒꯤ ꯅꯣꯡꯃꯩ ꯑꯗꯨ ꯃꯨꯜꯂꯒ ꯃꯃꯥꯏ ꯂꯩꯊꯣꯛꯂꯤꯉꯩ ꯈꯥꯕꯗꯨ ꯃꯅꯥꯛ ꯂꯩꯔꯝꯕ ꯆꯦꯛ ꯑꯗꯨꯅ ꯃꯌꯥꯝꯕꯒꯤ ꯃꯀꯣꯛ ꯃꯄꯥꯗꯨꯗ ꯁꯥꯐꯨ ꯀꯟꯅ ꯊꯣꯝꯃꯛꯈꯤ꯫ ꯌꯥꯏꯈꯣꯝꯕ ꯃꯀꯣꯛꯇꯒꯤ ꯏꯗꯨꯅ ꯄꯨꯡꯉꯥꯡ ꯉꯥꯡꯅ ꯂꯩꯃꯥꯏꯗꯨꯗ ꯂꯣꯡꯅ ꯍꯥꯏꯊꯈꯤ꯫ ꯃꯤꯀꯨꯞ ꯑꯗꯨꯗ ꯈꯥꯕꯗꯨ ꯆꯂꯩꯃꯒꯤ ꯃꯅꯥꯛ ꯅꯛꯅ ꯆꯪꯁꯤꯜꯂꯛꯅꯕ ꯍꯣꯠꯅꯩ꯫ ꯆꯂꯩꯃ ꯑꯃꯗꯤ ꯂꯂꯩꯃ ꯃꯈꯨꯠꯅ ꯉꯥꯛꯊꯣꯛꯄ ꯌꯥꯕ ꯆꯩ ꯑꯃ ꯄꯥꯏꯔꯒ ꯂꯦꯞꯂꯒ ꯂꯩ꯫ ꯏꯔꯦꯜꯒ ꯐꯨꯅꯔꯝꯕ ꯅꯨꯄꯥ ꯈꯔꯗꯨꯅ ꯂꯩꯃꯥꯏꯗꯨꯗ ꯒ꯭ꯌꯥꯟ ꯃꯥꯡꯗꯨꯅ ꯇꯥꯗꯨꯅ ꯂꯩ꯫ ꯃꯤꯀꯨꯞꯇꯨꯗ ꯏꯔꯦꯜ ꯈꯥꯕꯒꯤ ꯃꯅꯥꯛ ꯆꯪꯁꯤꯜꯂꯛꯇꯨꯅ ꯈꯥꯕꯒꯤ ꯐꯨꯔꯤꯠ ꯀꯣꯂꯔꯗꯨ ꯁꯨꯛꯄꯥꯏ ꯄꯥꯏꯗꯨꯅ ꯃꯃꯥꯏ ꯃꯃꯤꯠ ꯈꯪꯗ ꯈꯨꯗꯨꯝ ꯇꯥꯁꯤꯟꯗꯨꯅ ꯊꯤꯟꯕ ꯍꯧꯔꯛꯏ꯫ ꯏ ꯉꯥꯛꯇ ꯉꯥꯏꯔꯕ ꯈꯥꯕꯗꯨ ꯂꯦꯛꯊꯈꯤ꯫ ꯑꯗꯨꯒ ꯑꯃꯨꯛ ꯇꯞꯅ ꯍꯧꯒꯠꯂꯛꯇꯨꯅ ꯏꯔꯦꯜꯒꯤ ꯃꯃꯥꯏꯗ ꯁꯥꯐꯨ ꯀꯟꯅ ꯀꯟꯅ ꯊꯤꯜꯂꯛꯏ꯫ ꯑꯅꯤꯁꯤꯗꯤ ꯂꯩꯃꯥꯏꯗꯨꯗ ꯑꯃꯒ ꯑꯃꯒ ꯏꯅꯥꯏ ꯇꯥꯕ ꯃꯈꯩ ꯐꯨꯅꯩ꯫ ꯈꯥꯕꯗꯨ ꯆꯩꯅꯥꯗꯨꯅ ꯍꯦꯟꯃꯟꯕꯗꯒꯤ ꯃꯈꯨꯠ ꯍꯜꯂꯛꯇ꯭ꯔꯦ꯫ ꯏꯔꯦꯜꯗꯨ ꯈꯣꯡꯄꯥꯛꯅ ꯑꯃꯨꯛꯇꯪ ꯈꯥꯕꯗ ꯅꯦꯠꯂꯝꯂꯒ ꯂꯂꯩꯃ ꯑꯃꯗꯤ ꯆꯂꯩꯃꯒꯤ ꯃꯥꯏꯀꯩꯔꯣꯝꯗ ꯂꯥꯛꯏ꯫ ꯃꯁꯥ ꯄꯨꯝꯕ ꯏ ꯉꯥꯛꯇ ꯉꯥꯏꯔꯦ ꯃꯥꯁꯨ꯫ ꯇꯨꯡꯗ ꯒ꯭ꯌꯥꯟ ꯃꯥꯡꯗꯨꯅ ꯇꯥꯈ꯭ꯔꯕ ꯈꯥꯕꯗ ꯍꯟꯅ ꯌꯦꯡꯂꯝꯗ ꯈꯣꯡꯊꯥꯡ ꯈꯖꯤꯛ ꯊꯥꯡꯂꯒ ꯆꯠꯄꯗ ꯇꯨꯡꯗꯒꯤ ꯈꯥꯕ ꯇꯞꯅ ꯃꯃꯤꯠ ꯄꯥꯡꯂꯒ ꯍꯧꯒꯠꯂꯛꯏ꯫ ꯑꯗꯨꯒ ꯃꯌꯥꯝꯕꯒꯤ ꯃꯅꯥꯛ ꯑꯣꯏꯔꯞ ꯇꯥꯔꯤꯕ ꯅꯣꯡꯃꯩꯗꯨ ꯇꯞꯅ ꯈꯨꯟꯒꯠꯂꯒ ꯏꯔꯦꯜꯗ ꯀꯥꯞꯂꯦ꯫ ꯃꯤꯀꯨꯞꯇꯨꯗ ꯆꯂꯩꯃ ꯈꯥꯕꯅ ꯇꯧꯔꯤꯕꯗꯨ ꯎꯔꯗꯨꯅ ꯏꯔꯦꯜꯒꯤ ꯃꯃꯥꯡ ꯆꯦꯟꯁꯤꯜꯂꯛꯇꯨꯅ ꯈꯥꯕꯅ ꯀꯥꯞꯂꯤꯕ ꯅꯣꯡꯃꯩ ꯑꯗꯨ ꯆꯂꯩꯃꯒꯤ ꯃꯁꯥꯗ ꯄꯥꯟꯈꯤ꯫ ꯍꯟꯖꯤꯟ ꯍꯟꯖꯤꯟ ꯑꯅꯤꯔꯛ ꯑꯍꯨꯝꯂꯛꯅꯤ ꯈꯥꯕꯅ ꯀꯥꯞꯂꯛꯈꯤꯕꯗꯨ꯫ ꯆꯂꯩꯃ ꯃꯤꯀꯨꯞꯇꯨꯗ ꯂꯩꯃꯥꯏꯗꯨꯗ ꯇꯨꯔꯛꯂꯦ꯫ ꯏꯔꯦꯜ ꯑꯃꯗꯤ ꯂꯂꯩꯃ ꯆꯦꯟꯁꯤꯜꯂꯛꯇꯨꯅ ꯆꯂꯩꯃꯕꯨ ꯀꯣꯟꯈꯠꯂꯤ꯫ ꯃꯤꯀꯨꯞꯇꯨꯗ ꯈꯥꯕꯒꯤ ꯇꯨꯡ ꯑꯣꯏꯔꯞ ꯆꯦꯔꯤꯅ ꯈꯥꯕꯒꯤ ꯃꯀꯣꯛꯇ ꯅꯣꯡꯃꯩ ꯔꯥꯎꯟ ꯑꯅꯤ ꯑꯍꯨꯝ ꯀꯥꯞꯁꯤꯜꯂꯛꯏ꯫ ꯃꯤꯀꯨꯞꯇꯨꯗ ꯈꯥꯕ ꯂꯩꯃꯥꯏꯗꯨꯗ ꯂꯦꯛꯊꯈꯤꯗꯨꯅ ꯊꯋꯥꯏꯒ ꯍꯛꯆꯥꯡꯒ ꯈꯥꯏꯅꯈ꯭ꯔꯦ꯫ ꯆꯦꯔꯤ ꯃꯥꯏꯊꯣꯡꯗ ꯃꯣꯃꯣꯟ ꯇꯧꯔꯛꯏ꯫ ꯈꯥꯕꯅ ꯊꯋꯥꯏꯒ ꯍꯛꯆꯥꯡꯒ ꯈꯥꯏꯅꯈ꯭ꯔꯕꯗ ꯇꯞꯅ ꯂꯩꯃꯥꯏꯗꯨꯗ ꯐꯝꯊꯔꯛꯂꯒ ꯍꯔꯥꯎꯕꯒꯤ ꯄꯤꯔꯥꯡꯅ ꯈꯖꯥꯏꯊꯛꯇ ꯂꯩꯇꯦꯡ ꯑꯣꯏꯔꯛꯏ꯫ ꯂꯂꯩꯃ ꯆꯂꯩꯃꯒꯤ ꯅꯣꯡꯃꯩꯅ ꯄꯥꯟꯕ ꯃꯄꯥꯗꯨꯗ ꯄꯥꯏꯁꯤꯜꯂꯒ, "ꯆꯂꯩꯃ, ꯅꯪ ꯀꯩꯁꯨ ꯇꯧꯔꯣꯏ꯫ ꯗꯥ ꯏꯔꯦꯜ, ꯆꯂꯩꯃꯁꯦ ꯍꯣꯁꯄꯤꯇꯥꯜꯗ ꯄꯨꯅꯕ ꯇꯧꯁꯦ꯫" ꯆꯂꯩꯃꯒꯤ ꯃꯅꯥꯛ ꯅꯛꯅ ꯐꯝꯂꯝꯕ ꯏꯔꯦꯜꯗꯨ ꯐꯨꯛ ꯍꯧꯒꯠꯂꯛꯀꯦ ꯇꯧꯏ꯫ ꯑꯗꯨꯒ ꯏꯅ ꯄꯪꯇꯩ ꯇꯩꯔꯕ ꯆꯂꯩꯃꯒꯤ ꯃꯈꯨꯠ ꯑꯗꯨꯅ ꯏꯔꯦꯜꯕꯨ ꯐꯥꯔꯒ ꯌꯥꯝ ꯋꯥꯕ ꯈꯣꯟꯐꯝꯗ, "ꯌꯥꯏ, ꯆꯠꯈꯤꯅꯨ꯫ ꯑꯩꯒꯤ ꯏꯅꯥꯛꯇꯒꯤ ꯃꯤꯀꯨꯞ ꯑꯃꯇꯪꯗꯤ ꯂꯩꯈꯣ꯫ ꯑꯩꯕꯨ ꯍꯣꯁꯄꯤꯇꯥꯜꯗ ꯄꯨꯔꯅꯨ꯫" ꯂꯂꯩꯃꯁꯨ ꯀꯞꯂꯒ ꯆꯂꯩꯃꯒꯤ ꯃꯃꯥꯏꯗ ꯅꯥꯜꯂꯒ, "ꯀꯩꯅꯣ ꯆꯂꯩꯃ, ꯅꯪ ꯍꯥꯏꯗꯨꯕꯣ? ꯅꯪ ꯍꯣꯁꯄꯤꯇꯥꯜꯗ ꯆꯠꯇꯕ ꯌꯥꯔꯣꯏ꯫" "ꯂꯂꯩꯃ, ꯑꯩꯒꯤ ꯃꯇꯝ ꯌꯧꯔꯦ꯫ ꯅꯣꯏꯅ ꯈꯥꯝꯅꯕ ꯍꯣꯠꯅꯔꯁꯨ ꯑꯣꯏꯔꯣꯏ꯫" ꯃꯤꯀꯨꯞꯇꯨꯗ ꯏꯔꯦꯜ ꯃꯥꯗꯨ ꯄꯤꯔꯥꯡꯒꯤ ꯏꯔꯤꯛꯇꯅ ꯃꯥꯏꯊꯣꯡꯗ ꯂꯩꯇꯦꯡ ꯑꯣꯏꯔꯒ ꯃꯥꯒꯤ ꯆꯦꯝꯆꯥꯒꯤ ꯏꯅ ꯄꯨꯡꯇꯩ ꯇꯩꯔꯤꯕ ꯃꯈꯨꯠ ꯑꯗꯨ ꯆꯦꯅ ꯄꯥꯏꯁꯤꯟꯗꯨꯅ, "ꯆꯦꯝꯆꯥ, ꯅꯪ ꯆꯠꯈꯤꯕ ꯌꯥꯔꯣꯏ꯫ ꯅꯪ ꯑꯩꯈꯣꯏꯕꯨ ꯊꯥꯗꯣꯛꯄ ꯌꯥꯔꯣꯏ꯫" "ꯌꯥꯏ, ꯊꯋꯥꯏꯒ ꯍꯛꯆꯥꯡꯒ ꯀꯥꯏꯅꯕꯒꯤ ꯄꯨꯡꯐꯝꯅ ꯌꯧꯔꯛꯂꯕꯗ ꯑꯩꯅ ꯀꯔꯝꯅ?" ꯋꯥ ꯃꯈꯥ ꯇꯥꯕ ꯉꯝꯈꯤꯗ꯭ꯔꯦ ꯆꯂꯩꯃ꯫ ꯌꯥꯝ ꯋꯥꯅ ꯈꯥꯡꯂꯦ꯫ ꯂꯂꯩꯃ ꯄꯤꯔꯥꯡ ꯃꯔꯛꯇ, "ꯆꯂꯩꯃ, ꯅꯪ ꯋꯥ ꯉꯥꯡꯂ, ꯅꯪ ꯋꯥꯔꯅꯤ꯫" ꯏꯔꯦꯜ ꯃꯥꯁꯨ ꯆꯂꯩꯃꯒꯤ ꯃꯈꯨꯠꯇꯨ ꯆꯦꯠꯅ ꯄꯥꯏꯁꯤꯟꯗꯨꯅ ꯀꯞꯂꯦ꯫ ꯆꯂꯩꯃ ꯇꯞꯅ ꯂꯂꯩꯃꯗ ꯃꯤꯠꯐꯝ ꯊꯝꯂꯒ, "ꯂꯂꯩꯃ, ꯌꯥꯏꯁꯦ ꯄꯨꯟꯁꯤꯗ ꯅꯨꯡꯉꯥꯏꯕ ꯍꯥꯏꯗꯣ ꯃꯁꯛ ꯈꯪꯖꯔꯛꯇ꯭ꯔꯤꯕꯅꯤ꯫ ꯅꯪ ꯑꯩꯕꯨ ꯅꯨꯡꯉꯥꯏꯍꯜꯂꯨꯀꯣ꯫ ꯅꯐꯝ ꯂꯩ ꯍꯥꯏꯁꯦ ꯑꯩꯅ ꯁꯦꯟꯅꯔꯕꯅꯤ꯫ ꯅꯪ ꯑꯩꯒꯤ ꯃꯅꯥꯛꯇ ꯄꯨꯟꯁꯤ ꯆꯨꯞꯄ ꯂꯦꯡꯗꯅ ꯂꯩꯕꯤꯌꯨꯀꯣ, ꯂꯟꯂꯩꯃ꯫ ꯅꯪ ꯑꯩꯕꯨ ꯊꯥꯗꯣꯛꯄꯤꯒꯅꯨꯀꯣ꯫" ꯆꯂꯩꯃ ꯌꯥꯝ ꯋꯥꯅ ꯃꯥꯒꯤ ꯌꯥꯏꯗ ꯑꯃꯨꯛ ꯃꯤꯠꯐꯝ ꯊꯝꯂꯒ, "ꯌꯥꯏ, ꯊꯃꯣꯏ ꯃꯥꯅ ꯂꯝ ꯍꯦꯜꯂꯝꯗ꯭ꯔꯕꯗꯤ ꯉꯁꯤꯅ ꯑꯩꯒꯤ ꯊꯋꯥꯏꯁꯦ, ꯌꯥꯏ, ꯅꯪꯒꯤꯗꯃꯛ ꯊꯥꯗꯣꯛꯄ ꯉꯝꯂꯝꯂꯣꯏ꯫ ꯌꯥꯏ, ꯅꯪ ꯂꯟꯂꯩꯃꯕꯨ ꯊꯥꯗꯣꯛꯄꯤꯒꯅꯨ꯫ ꯃꯥꯅ ꯅꯪꯕꯨ ꯊꯃꯣꯏ ꯁꯦꯡꯅ ꯅꯨꯡꯁꯤꯕꯅꯤ꯫ ꯌꯥꯏ, ꯅꯪ ꯅꯨꯡꯉꯥꯏꯅ ꯇꯥꯏꯕꯪꯁꯤꯗ ꯍꯔꯥꯎꯕ, ꯅꯨꯡꯉꯥꯏꯕ ꯀꯌꯥ ꯁꯔꯨꯛ ꯌꯥꯎꯀꯣ꯫ ꯑꯩꯒꯤꯗꯤ ꯑꯩꯒꯤ ꯄꯨꯟꯁꯤ ꯆꯤꯡꯖꯦꯜ ꯂꯣꯏꯔꯦ꯫ ꯑꯩ ꯆꯠꯂꯒꯦꯀꯣ ꯌꯥꯏ꯫ ꯃꯊꯪ ꯃꯄꯣꯛ ꯑꯃ ꯇꯥꯏꯕꯪ ꯁꯦꯝꯕ ꯃꯄꯨ ꯃꯥꯅ ꯄꯤꯕꯤꯔꯕꯗꯤ ꯑꯩꯈꯣꯏꯅꯤ ꯑꯃꯨꯛ ꯊꯦꯡꯅꯈꯤꯁꯤ꯫" ꯋꯥꯍꯩ ꯃꯇꯦꯛ ꯈꯔꯁꯦ ꯍꯥꯏꯔꯝꯂꯒ ꯆꯂꯩꯃ ꯃꯤꯀꯨꯞ ꯑꯁꯤꯅ ꯄꯨꯟꯁꯤ ꯆꯨꯞꯄꯒꯤ ꯑꯣꯏꯅ ꯇꯨꯡꯈꯨꯟ ꯇꯥꯟꯈ꯭ꯔꯦ꯫ ꯂꯟꯂꯩꯃ ꯑꯃꯗꯤ ꯏꯔꯦꯜ ꯆꯂꯩꯃꯕꯨ ꯀꯣꯟꯗꯨꯅ ꯇꯦꯡꯊꯥꯗꯨꯅ ꯂꯩꯍꯧꯏ꯫ ꯆꯍꯤ 7ꯀꯤ ꯃꯇꯨꯡꯅꯤ꯫ ꯏꯃꯨꯡ ꯑꯗꯨ ꯄꯤꯛꯂꯤꯕ ꯑꯉꯥꯡ ꯑꯗꯨꯅ ꯄꯨꯛꯅꯤꯡ ꯍꯦꯛ ꯅꯤꯜꯂꯤ꯫ ꯁ꯭ꯀꯨꯜ ꯆꯠꯅꯕꯅꯤ ꯍꯥꯏꯗꯨꯅ ꯃꯃꯥꯗꯨꯅ ꯃꯆꯥ ꯑꯗꯨꯕꯨ ꯀꯟꯅ ꯃꯐꯤ ꯃꯔꯣꯜ ꯁꯦꯠꯅꯕ ꯂꯥꯛꯅꯔꯤ꯫ "ꯄꯥꯇꯨ, ꯁꯦ, ꯂꯦꯡꯒꯅꯣꯕ, ꯃꯃꯥ ꯇꯥꯏꯁꯦ ꯑꯝꯇ ꯐꯖꯅ ꯄꯨꯟꯈꯤꯒꯦ꯫" "ꯃꯃꯥ, ꯍꯣꯔꯦꯟ ꯑꯩ ꯁ꯭ꯀꯨꯜ ꯍꯜꯂꯛꯄꯒ ꯄꯄꯥꯒ ꯇꯧꯔꯒ ꯄꯥꯔꯛꯇ ꯄꯨꯕꯤꯌꯨꯀꯣ꯫" "ꯃꯃꯥꯅ ꯍꯥꯏꯕ ꯏꯟꯗ꯭ꯔꯗꯤ ꯄꯨꯔꯣꯏ, ꯑꯗꯨꯅ ꯆꯥꯛꯁꯦ ꯑꯃꯨꯛ ꯆꯥꯁꯤꯀꯣ, ꯃꯃꯥ ꯏꯟꯒꯦ꯫" "ꯃꯃꯥ, ꯑꯩ ꯆꯥꯛꯇꯣ ꯆꯥꯅꯤꯡꯗꯦꯕ, ꯇꯤꯐꯤꯟꯗ ꯑꯣꯏꯅ ꯍꯥꯞꯄꯤꯌꯨ꯫" "ꯑꯗꯨꯗꯤ ꯍꯣꯔꯦꯟ ꯄꯥꯔꯛꯇ ꯆꯠꯇ ꯇꯥꯕ꯫" ꯃꯃꯥꯒꯤ ꯋꯥꯁꯤꯗ ꯑꯉꯥꯡꯗꯨ ꯃꯆꯤꯟ ꯈꯖꯤꯛ ꯁꯨꯛꯅ, "ꯑꯁ, ꯌꯥꯝ ꯆꯥꯔꯣꯏ, ꯈꯤꯇꯪ ꯆꯥꯒꯦ꯫" ꯃꯆꯥꯒꯤ ꯅꯨꯡꯁꯤꯕ ꯃꯇꯧꯁꯤꯅ ꯃꯃꯥ ꯑꯣꯏꯕꯤ ꯃꯥꯗꯨ ꯃꯣꯃꯣꯟ ꯇꯧꯅ ꯃꯆꯥꯕꯨ ꯆꯥꯛ ꯏꯟꯕꯤꯔꯤ꯫ ꯃꯤꯀꯨꯞꯁꯤꯗ ꯑꯉꯥꯡ ꯑꯗꯨꯒꯤ ꯃꯄꯥꯗꯨ ꯁ꯭ꯇꯦꯌꯔꯗꯒꯤ ꯀꯨꯝꯂꯛꯈꯤꯕꯗꯨ ꯎꯔꯗꯨꯅ ꯃꯄꯥꯒꯤ ꯃꯅꯥꯛꯇ ꯇꯞꯂꯤ ꯇꯞꯂꯤ ꯆꯦꯜꯂꯦ꯫ "ꯄꯄꯥ!" ꯃꯄꯥ ꯃꯥꯁꯨ ꯃꯆꯥꯗꯨ ꯄꯟꯈꯠꯂꯒ, "ꯄꯥꯇꯨ, ꯍꯣꯔꯦꯟꯗꯤ ꯀꯅꯥꯅ ꯁ꯭ꯀꯨꯜꯗꯩ ꯂꯧꯕ ꯂꯥꯛꯀꯅꯤꯕ?" "ꯄꯄꯥꯅ꯫" "ꯑꯗꯨꯒ ꯀꯗꯥꯏ ꯆꯠꯇꯣꯏꯕ?" "ꯄꯥꯔꯛꯇ ꯆꯠꯇꯣꯏꯕ, ꯄꯄꯥꯒ ꯃꯃꯥꯒꯁꯨ꯫" ꯃꯃꯥꯗꯨꯁꯨ ꯃꯣꯃꯣꯟ ꯇꯧꯔꯒ ꯃꯄꯥ ꯃꯆꯥ ꯑꯗꯨꯒꯤ ꯃꯅꯥꯛꯇ ꯆꯪꯁꯤꯜꯂꯦ꯫ ꯑꯗꯨꯒ ꯃꯄꯨꯔꯣꯏꯕꯅ ꯄꯝꯗꯨꯅ ꯂꯩꯔꯤꯕ ꯃꯆꯥ ꯑꯗꯨꯒꯤ ꯃꯁꯝ ꯁꯦꯝꯕꯤ꯫ "ꯆꯠꯄꯅꯦ ꯍꯥꯏꯔꯗꯤꯅꯦ, ꯃꯄꯥ ꯂꯧꯏ ꯑꯩꯈꯣꯏ ꯄꯥꯇꯨꯁꯦ꯫" ꯃꯄꯨꯔꯣꯏꯕꯗꯣ ꯃꯥꯒꯤ ꯅꯨꯄꯤꯗ ꯑꯃꯨꯛꯇꯪ ꯃꯣꯃꯣꯟ ꯇꯧꯔꯒ ꯌꯦꯡꯂꯦ꯫ ꯃꯤꯀꯨꯞ ꯑꯗꯨꯗ ꯇꯅꯕꯤꯔꯗꯨ ꯊꯣꯛꯂꯛꯏ꯫ ꯃꯗꯨ ꯎꯕꯗ ꯃꯁꯨꯗꯨꯅ, "ꯄꯨꯄꯨ, ꯑꯩ ꯁ꯭ꯀꯨꯜ ꯆꯠꯇꯣꯔꯦ, ꯑꯩꯒꯤ ꯆꯣꯀ꯭ꯂꯦꯠꯇꯤ ꯀꯗꯥꯏꯅꯣ?" ꯍꯥꯏꯔꯒ ꯑꯉꯥꯡ ꯃꯆꯥꯗꯣ ꯃꯄꯨꯒꯤ ꯃꯅꯥꯛꯇ ꯑꯃꯨꯛ ꯆꯦꯟꯁꯤꯟꯈ꯭ꯔꯦ꯫ "ꯏꯁꯨꯒꯤ ꯆꯣꯀ꯭ꯂꯦꯠ, ꯁꯦ ꯁꯦ꯫" ꯑꯉꯥꯡ ꯃꯆꯥꯗꯨꯅ ꯍꯔꯥꯎ ꯍꯔꯥꯎ ꯏꯔꯥꯡ ꯂꯥꯡ꯫ ꯑꯉꯥꯡꯁꯦ ꯑꯇꯩ ꯀꯅꯥ ꯅꯠꯇꯦ, ꯏꯔꯦꯜ ꯑꯃꯗꯤ ꯂꯂꯩꯃ, ꯃꯈꯣꯏ ꯑꯅꯤꯒꯤ ꯅꯥꯏꯇꯣꯝ ꯄꯣꯛꯆꯕ ꯃꯆꯥꯅꯨꯄꯥ ꯄꯥꯇꯨꯅꯤ꯫ ꯏꯔꯦꯜ ꯃꯆꯥꯅꯨꯄꯥꯗ ꯑꯣꯟꯁꯤꯟꯗꯨꯅ, "ꯄꯥꯇꯨ, ꯂꯥꯛꯑꯣ, ꯄꯄꯥ ꯁ꯭ꯀꯨꯜ ꯊꯤꯜꯂꯒꯦ꯫" "ꯌꯥꯔꯦ, ꯌꯥꯔꯦ, ꯏꯄꯥ ꯊꯤꯜꯂꯒꯦ꯫ ꯏꯄꯥ ꯃꯤ ꯑꯃ ꯎꯅꯒꯗꯕ ꯂꯩ," ꯍꯥꯏꯔꯒ ꯃꯁꯨ ꯑꯗꯨꯒ ꯐꯥꯒꯤ ꯇꯧꯅ ꯇꯧꯅ ꯏꯃꯨꯡꯂꯣꯝꯗꯒꯤ ꯃꯥꯡꯒꯣꯟꯂꯣꯝꯗ ꯊꯣꯛꯃꯤꯟꯅꯔꯦ꯫ ꯃꯥꯡꯒꯣꯟꯒꯤ ꯁ꯭ꯇꯦꯌꯔꯗꯨ ꯀꯨꯝꯒꯦ ꯇꯧꯕꯒ ꯑꯉꯥꯡ ꯃꯆꯥꯗꯨ ꯀꯔꯤꯒꯨꯝꯕ ꯑꯃ ꯅꯤꯡꯁꯤꯡꯂꯛꯇꯨꯅ ꯃꯈꯣꯡꯗ ꯇꯣꯡꯂꯤꯕ ꯈꯣꯡꯎꯞꯇꯨ ꯍꯩꯕꯣꯏ ꯍꯩꯇꯕꯣꯏ ꯂꯧꯊꯣꯛꯂꯒ, "ꯑꯩ ꯀꯥꯎꯏꯍꯦ, ꯉꯁꯤꯒꯤ ꯕꯣꯕꯣꯛ ꯑꯅꯤ ꯈꯨꯔꯨꯝꯗ꯭ꯔꯤ," ꯍꯥꯏꯔꯒ ꯐꯛꯂꯥꯡꯗ ꯊꯦꯠꯂꯤꯕ ꯂꯥꯏꯑꯣꯏꯈ꯭ꯔꯕ ꯍꯤꯌꯥꯏꯅꯨ ꯑꯃꯗꯤ ꯊꯕꯥꯒꯤ ꯐꯣꯇꯣꯗꯨꯗ ꯑꯉꯥꯡ ꯃꯆꯥꯗꯨꯅ ꯃꯈꯨꯠ ꯑꯅꯤ ꯂꯣꯟꯅꯔꯒ ꯃꯆꯤꯟꯅ ꯃꯨꯔꯨꯝ ꯃꯨꯔꯨꯝ ꯁꯣꯜꯂꯒ ꯈꯨꯔꯨꯝꯃꯤ꯫ ꯀꯌꯥꯗꯤ ꯅꯨꯡꯁꯤꯔꯦ ꯃꯇꯧꯗꯣ꯫ ꯑꯉꯥꯡꯗꯨꯒꯤ ꯑꯗꯨꯛ ꯅꯨꯡꯁꯤꯕ ꯃꯇꯧꯗꯨꯗ ꯃꯣꯃꯣꯟ ꯇꯧꯔꯒ ꯌꯦꯡꯖꯩ꯫ ꯇꯅꯕꯤꯔꯅ ꯃꯁꯨ ꯑꯗꯨ ꯈꯨꯠ ꯁꯝꯂꯒ ꯒꯥꯔꯤ ꯑꯗꯨꯒꯤ ꯃꯃꯥꯡꯗ ꯃꯥꯁꯨ ꯃꯄꯨꯗꯨ ꯇꯣꯡꯂꯒ ꯗ꯭ꯔꯥꯏꯚꯔꯗꯨꯅ ꯊꯧꯔꯒ ꯆꯠꯈ꯭ꯔꯦ꯫ ꯏꯃꯨꯡꯂꯣꯝꯗ ꯏꯔꯦꯜ ꯂꯂꯩꯃꯗꯨ ꯆꯪꯃꯤꯟꯅꯔꯦ꯫ ꯏꯔꯦꯜꯅ ꯇꯨꯡꯂꯣꯝꯗꯒꯤ ꯇꯞꯅ ꯀꯣꯜꯂꯛꯂꯒ, "ꯑꯩꯒꯤ ꯑꯉꯥꯡꯁꯦ ꯃꯤꯀꯨꯞꯇ ꯅꯨꯡꯁꯤꯅ ꯌꯦꯡꯖꯕ ꯐꯪꯗ꯭ꯔꯦ꯫ ꯄꯥꯇꯨ ꯂꯩꯇ꯭ꯔꯤꯉꯩꯁꯤꯗ ꯅꯨꯡꯁꯤꯅ ꯑꯝꯇ ꯌꯦꯡꯖꯍꯧꯒꯦꯗꯅ꯫" "ꯏꯆꯥ ꯌꯥꯎꯔꯁꯤꯐꯥꯎ ꯗꯥ ꯏꯔꯦꯜ ꯏꯔꯥꯡꯁꯦ ꯍꯟꯗ꯭ꯔꯤꯅꯦ꯫" ꯃꯥꯒꯤ ꯅꯨꯄꯤꯒꯤ ꯋꯥꯁꯤꯗ ꯏꯔꯦꯜ ꯀꯣꯜꯂꯝꯕꯗꯨ ꯇꯞꯅ ꯊꯥꯗꯣꯛꯂꯒ ꯅꯨꯄꯤꯗꯨꯒꯤ ꯃꯃꯥꯏ ꯃꯌꯥꯗ ꯅꯛꯁꯤꯜꯂꯛꯂꯒ, ꯏꯆꯥ ꯌꯥꯎꯔꯗꯤ ꯑꯩꯈꯣꯏꯅꯤꯒꯤꯁꯦ ꯅꯨꯡꯁꯤꯅꯕ ꯃꯌꯦꯡ ꯇꯥꯍꯜꯂꯁꯦ ꯍꯥꯏꯔꯣ? ꯑꯩꯗꯤ ꯉꯝꯃꯣꯏ꯫" "ꯈꯔ ꯈꯔꯁꯨ ꯏꯀꯥꯏꯕ ꯇꯝꯃꯨ ꯍꯥꯏꯕꯅꯤ, ꯑꯩꯈꯣꯏꯅꯤꯒꯤ ꯅꯨꯡꯁꯤꯅꯕ ꯃꯌꯦꯡ ꯇꯥꯍꯟꯁꯦ ꯍꯥꯏꯕ ꯅꯠꯇꯦ꯫" ꯍꯥꯏꯔꯒ ꯃꯇꯩ ꯃꯅꯥꯎ ꯑꯅꯤꯁꯤ ꯅꯣꯛꯃꯤꯟꯅꯩ꯫ ꯌꯥꯏꯈꯣꯝꯕ ꯃꯀꯣꯛꯇꯨ ꯍꯣꯠꯂꯒ ꯃꯆꯤꯟꯗ ꯁꯣꯜꯂꯤ꯫ "ꯑꯅꯥꯕ ꯃꯌꯥꯝꯒꯤ ꯍꯣꯠꯅꯔꯤꯉꯩꯗ ꯑꯩꯁꯦ ꯅꯨꯄꯤꯒ ꯑꯝꯇ ꯊꯤꯕ ꯈꯪꯍꯧꯗꯧ ꯃꯥꯟꯗꯦ꯫" ꯃꯥꯅ ꯁꯣꯜꯂꯤꯕꯗꯨ ꯇꯥꯍꯧꯔ ꯃꯥꯜꯂꯦ꯫ ꯗꯣꯛꯇꯔꯗꯨꯅ ꯍꯥꯏꯔꯛꯏ, "ꯀꯔꯤꯅꯣꯗ ꯗꯣꯛꯇꯔ? ꯗꯣꯛꯇꯔꯒꯤꯁꯨ ꯃꯇꯝ ꯂꯥꯛꯇ꯭ꯔꯤ ꯇꯧꯏꯅꯤ꯫ ꯉꯥꯏꯕꯗ ꯀꯜꯂꯨ, ꯁꯣꯏ ꯂꯥꯛꯈꯤꯅꯤ꯫" "ꯍꯣꯏꯗ, ꯉꯥꯏꯕ ꯍꯥꯏꯗꯨꯅꯤ꯫" ꯍꯥꯏꯔꯒ ꯌꯥꯏꯈꯣꯝꯕ ꯗ꯭ꯌꯨꯇꯤ ꯂꯣꯏꯔꯒ ꯃꯌꯨꯝꯂꯣꯝꯗ ꯆꯠꯂꯒꯦ ꯍꯥꯏꯅ ꯊꯣꯛꯂꯛꯏ꯫ "ꯗꯣꯛꯇꯔ, ꯗ꯭ꯌꯨꯇꯤ ꯂꯣꯏꯔꯕꯣ?" "ꯍꯣꯏ, ꯂꯣꯏꯔꯦ ꯗꯣꯛꯇꯔ꯫ ꯉꯔꯥꯡ ꯑꯍꯤꯡ ꯇꯨꯝꯂꯛꯇꯕꯒꯤ ꯌꯨꯝꯗ ꯑꯃꯨꯛꯇ ꯅꯨꯡꯉꯥꯏꯅ ꯇꯨꯝꯃꯨꯈꯤꯒꯦ꯫" ꯍꯥꯏꯔꯒ ꯌꯥꯏꯈꯣꯝꯕ ꯊꯣꯛꯈ꯭ꯔꯦ꯫ ꯅꯨꯡꯊꯤꯜꯅꯤ꯫ ꯏꯔꯜ ꯑꯃꯗꯤ ꯂꯂꯩꯃ ꯃꯆꯥꯗꯨꯕꯨ ꯄꯨꯗꯨꯅ ꯄꯥꯔꯛꯇꯨꯗ ꯂꯥꯛꯏ꯫ ꯑꯉꯥꯡ ꯃꯆꯥꯗꯨꯗꯤ ꯄꯥꯔꯛꯇꯨꯗ ꯀꯣꯏꯆꯦꯟ ꯆꯦꯟꯗꯨꯅ ꯁꯥꯟꯅꯗꯨꯅ ꯂꯩꯈ꯭ꯔꯦ꯫ ꯏꯔꯜ ꯃꯐꯝꯁꯤ ꯍꯦꯛ ꯌꯧꯕꯒ ꯃꯥꯏꯊꯣꯡ ꯈꯖꯤꯛ ꯁꯨꯛꯆꯤꯜꯂꯤ꯫ ꯂꯂꯩꯃꯁꯨ ꯈꯪꯂꯗꯨꯅ, "ꯗꯥ ꯏꯔꯦꯜ, ꯍꯧꯈ꯭ꯔꯕ ꯋꯥꯔꯤꯁꯤꯡꯗꯨ ꯅꯤꯡꯁꯤꯡꯂꯒꯨꯝꯁꯤ꯫ ꯊꯃꯣꯏꯗ ꯍꯦꯟꯅ ꯋꯥꯅꯕꯅꯤ꯫ ꯇꯨꯡꯗ ꯂꯥꯛꯀꯗꯕꯁꯤꯒꯤ ꯈꯜꯂꯒ ꯑꯩꯈꯣꯏ ꯈꯖꯤꯛ ꯈꯖꯤꯛ ꯀꯥꯎꯊꯣꯛꯄ ꯇꯝꯂꯁꯤ꯫" ꯄꯥꯔꯛ ꯑꯁꯤ ꯏꯔꯦꯜꯅ ꯆꯂꯩꯃꯒꯤ ꯃꯤꯡꯗ ꯁꯥꯕꯅꯤ꯫ ꯃꯥꯒꯤ ꯆꯦꯡꯆꯥꯕꯨ ꯅꯤꯡꯁꯤꯡꯗꯨꯅ ꯂꯩꯍꯧꯅꯕꯅꯤ ꯍꯥꯏꯗꯨꯅ ꯄꯥꯔꯛ ꯑꯁꯤ ꯏꯔꯦꯜ ꯑꯃꯗꯤ ꯂꯂꯩꯃꯅ ꯁꯦꯝꯒꯠꯄꯅꯤ꯫ ꯆꯂꯩꯃꯒꯤ ꯅꯤꯡꯁꯤꯡ ꯃꯤꯇꯝ ꯑꯗꯨꯅ ꯁꯥꯗꯨꯅ ꯊꯝꯂꯤꯕ ꯑꯗꯣꯝꯗ ꯑꯃꯨꯛ ꯂꯥꯛꯏ꯫ ꯃꯤꯇꯝ ꯑꯗꯨꯒꯤ ꯃꯃꯥꯡꯗ ꯂꯦꯞꯂꯒ ꯏꯔꯦꯜ ꯃꯤꯠꯂꯨ ꯑꯅꯤꯗ ꯄꯤꯔꯥꯡ ꯊꯥꯡꯂꯒ, "ꯆꯦꯡꯆꯥ, ꯅꯪ ꯅꯨꯡꯉꯥꯏꯅ ꯂꯩꯌꯨꯀꯣ꯫ ꯅꯪ ꯑꯩꯈꯣꯏꯕꯨ ꯀꯥꯎꯔꯕ꯭ꯔꯥ? ꯑꯩꯗꯤ ꯆꯦꯡꯆꯥꯕꯨ ꯅꯤꯡꯁꯤꯡ ꯀꯥꯎꯊꯣꯛꯄ ꯉꯝꯗ꯭ꯔꯦ꯫ ꯆꯦꯡꯆꯥ, ꯅꯪꯗꯤ ꯑꯩꯒꯤ ꯄꯨꯟꯁꯤꯁꯤꯅ ꯊꯋꯥꯏꯒ ꯍꯛꯆꯥꯡꯒ ꯀꯥꯏꯅꯗ꯭ꯔꯤꯕꯣ ꯑꯩꯒꯤ ꯆꯦꯡꯆꯥꯕꯨ ꯑꯗꯨꯝ ꯅꯤꯡꯁꯤꯡꯂꯛ" ꯍꯥꯏꯔꯒ ꯀꯞꯂꯩ ꯏꯔꯦꯜ꯫ ꯂꯂꯩꯃꯅ ꯏꯔꯦꯜꯕꯨ ꯊꯨꯝꯖꯤꯟꯕꯤ꯫ ꯅꯨꯡꯊꯤꯜꯒꯤ ꯃꯇꯝꯅꯤ꯫ ꯌꯥꯏꯈꯣꯝꯕꯗꯨ ꯗ꯭ꯌꯨꯇꯤ ꯃꯇꯝ ꯈꯖꯤꯛ ꯊꯦꯡꯗꯣꯛꯈ꯭ꯔꯦ꯫ ꯑꯗꯨꯅ ꯃꯥ ꯍꯥꯊꯨ ꯍꯥꯊꯨ ꯆꯦꯜꯂꯦ꯫ ꯈꯨꯗꯥꯡꯗ ꯁꯤꯔꯤꯕ ꯘꯔꯤꯗꯨ ꯌꯦꯡꯂ ꯌꯦꯡꯂ ꯂꯥꯛꯄꯅꯤ꯫ ꯃꯥꯡꯗ ꯂꯥꯛꯂꯤꯕꯤ ꯅꯨꯄꯤ ꯑꯗꯨ ꯎꯍꯧꯗ꯭ꯔꯗꯨꯅ ꯐꯠ ꯍꯦꯛꯇ ꯋꯥꯏꯁꯤꯜꯂꯨꯏ꯫ ꯅꯨꯄꯤꯗꯨ ꯂꯩꯃꯥꯏꯗꯨꯗ ꯇꯨꯈꯤ꯫ ꯃꯆꯤꯟꯗꯁꯨ ꯇꯞꯅ ꯁꯥꯎꯕ ꯃꯥꯅ, "ꯃꯃꯤꯠ ꯌꯥꯝ ꯊꯤ, ꯀꯗꯥꯏ ꯌꯦꯡꯉ ꯂꯥꯛꯏꯅꯣ ꯈꯪꯗꯦ, ꯑꯁꯨꯛ ꯆꯥꯎꯕ ꯑꯩꯁꯦ ꯎꯗ꯭ꯔꯥ ꯈꯪꯗꯦꯕ꯫" ꯃꯆꯤꯟꯗ ꯋꯥꯍꯩ ꯈꯔꯁꯦ ꯁꯣꯟꯅ ꯁꯣꯟꯅ ꯃꯈꯨꯠꯇꯨ ꯅꯥꯜꯂꯒ ꯌꯥꯏꯈꯣꯝꯕ ꯏꯀꯥꯏꯔꯞ ꯇꯧꯅ ꯅꯨꯄꯤꯗꯨꯗ ꯌꯦꯡꯂꯒ, "ꯁꯣꯛꯄ꯭ꯔꯣ? ꯋꯥꯔꯧꯕ ꯌꯥꯗꯦꯀꯣ, ꯑꯩ ꯍꯥꯊꯨ ꯍꯥꯊꯨ ꯇꯧꯕꯗꯣ ꯎꯍꯧꯗ꯭ꯔꯦ꯫" ꯅꯨꯄꯥꯗꯨꯒꯤ ꯋꯥꯗꯨꯗ ꯅꯨꯄꯤꯗꯨ ꯃꯃꯥꯏ ꯐꯠ ꯅꯣꯡꯈꯠꯂꯦ꯫ ꯅꯨꯄꯤꯗꯨ ꯎꯕꯗ ꯌꯥꯏꯈꯣꯝꯕ ꯃꯌꯥꯝ ꯑꯣꯝꯁꯤꯟꯒꯅꯤ ꯀꯥꯎꯈꯤ꯫ ꯃꯃꯤꯠ ꯀꯨꯞꯇ ꯃꯤꯀꯨꯞ ꯈꯔ ꯌꯦꯡꯂꯒ ꯂꯩ꯫ "ꯑꯁꯤ ꯗꯣꯛꯇꯔꯁꯤꯕꯣ ꯑꯅꯥꯕ ꯌꯦꯡꯃꯟꯗꯅ ꯉꯥꯎꯔꯕ ꯈꯪꯗꯦ" ꯍꯥꯏꯔꯒ ꯌꯥꯏꯈꯣꯝꯕꯒꯤ ꯃꯃꯥꯏ ꯃꯄꯥ ꯃꯈꯨꯠꯅ ꯍꯥꯏ꯫ ꯌꯥꯏꯈꯣꯝꯕ ꯋꯥꯈꯜ ꯂꯥꯛꯂꯗꯨꯅ, "ꯁꯣꯔꯤ, ꯁꯣꯔꯤ, ꯑꯁꯤ ꯗꯣꯛꯇꯔꯁꯦ ꯉꯥꯎꯏꯅꯦ" ꯍꯥꯏꯔꯒ ꯅꯨꯄꯤꯗꯨ ꯆꯠꯄ ꯍꯧꯏ꯫ ꯈꯣꯡꯊꯥꯡ ꯑꯃ ꯑꯅꯤ ꯊꯥꯡꯕ ꯍꯧꯈ꯭ꯔꯕ ꯅꯨꯄꯤꯗꯨ ꯌꯥꯏꯈꯣꯝꯕꯗ ꯃꯃꯥꯏ ꯂꯩꯁꯤꯜꯂꯛꯇꯨꯅ ꯅꯣꯛꯃꯤ ꯅꯣꯛꯃꯤ ꯏꯔꯥꯡ ꯇꯧꯕ ꯃꯥꯟꯕ ꯋꯥꯍꯩ ꯈꯔ ꯍꯥꯏꯔꯝꯃꯤ꯫ "ꯗꯣꯛꯇꯔ, ꯗꯣꯛꯇꯔꯁꯦ ꯂꯞꯀꯤ ꯗꯣꯛꯇꯔ ꯑꯃ ꯃꯊꯧ ꯇꯥꯔ ꯃꯥꯜꯂꯦ꯫" ꯌꯥꯏꯈꯣꯝꯕ ꯃꯣꯃꯣꯟ ꯇꯧꯅ ꯅꯣꯛꯏ꯫ ꯅꯨꯄꯤꯗꯨꯒꯤ ꯋꯥꯗꯨꯗ ꯅꯣꯛꯂꯒ ꯌꯦꯡꯖꯍꯧꯏ, ꯃꯀꯣꯛꯇꯨ ꯈꯖꯤꯛ ꯍꯣꯠꯂꯒ꯫ ꯃꯇꯥꯡ ꯑꯁꯤꯗ ꯊꯃꯣꯏ ꯃꯥꯅꯤ ꯂꯝꯍꯦꯟꯕꯤ ꯍꯥꯏꯔꯤꯕ ꯇꯥꯡꯀꯛ ꯅꯥꯏꯕ ꯋꯥꯔꯤ ꯑꯁꯤꯒꯤ ꯑꯔꯣꯏꯕ ꯄꯟꯗꯨꯞ ꯑꯣꯏꯖꯔꯤ꯫ ꯃꯌꯥꯝꯅ ꯅꯨꯡꯁꯤꯕꯤꯗꯨꯅ ꯋꯥꯔꯤꯁꯤꯕꯨ ꯍꯧꯕꯗꯒꯤ ꯇꯥꯕꯤꯕꯒꯤꯗꯃꯛ ꯊꯥꯒꯠꯄ ꯐꯣꯡꯗꯣꯛꯆꯔꯤ꯫ ꯋꯥꯔꯤꯒꯤ ꯇꯥꯡꯀꯛ ꯀꯌꯥꯗ ꯃꯌꯥꯝꯒꯤ ꯑꯄꯦꯟ ꯄꯦꯟꯗ ꯌꯥꯎꯔꯕꯁꯨ ꯃꯌꯥꯝꯅ ꯆꯥꯎꯅ ꯉꯥꯛꯄꯤꯌꯨ꯫ ꯃꯇꯨꯡ ꯇꯥꯔꯛꯄꯗ ꯍꯦꯟꯅ ꯅꯨꯡꯉꯥꯏꯕ ꯋꯥꯔꯤ ꯑꯃ ꯃꯌꯥꯝꯒꯤ ꯊꯧꯅꯥꯗꯒꯤ ꯏꯕ ꯉꯝꯖꯒꯦ ꯍꯥꯏꯅꯁꯨ ꯃꯌꯥꯝꯒꯤ ꯃꯐꯝꯗ ꯍꯥꯏꯖꯔꯤ꯫ ꯃꯌꯥꯝꯒꯤ ꯑꯄꯦꯟ ꯄꯦꯟꯗꯕꯁꯨ ꯑꯗꯨꯃꯛ ꯍꯥꯏꯕꯤꯔꯝꯃꯨ, ꯋꯥꯈꯜ ꯂꯧꯁꯤꯡ ꯑꯣꯏꯍꯧꯅꯕ꯫ ꯑꯗꯨꯒ ꯋꯥꯔꯤ ꯑꯁꯤꯕꯨ ꯑꯍꯤꯡꯕ ꯑꯃ ꯑꯣꯏꯍꯜꯂꯤꯕ ꯅꯦꯔꯦꯇꯔ, ꯀꯝꯄꯣꯖꯔ, ꯏꯗꯤꯇꯔ ꯄꯨꯝꯅꯃꯛꯄꯨ ꯊꯥꯒꯠꯆꯔꯤ꯫ ꯑꯔꯣꯏꯕꯗ ꯂꯤꯁꯅꯔ ꯃꯌꯥꯝꯒꯤ ꯊꯧꯖꯥꯜꯗꯒꯤ ꯑꯅꯧꯕ ꯋꯥꯔꯤ ꯑꯃꯃꯨꯛ ꯄꯨꯗꯨꯅ ꯂꯥꯛꯆꯒꯦ꯫ ꯂꯤꯁꯅꯔ ꯃꯌꯥꯝꯅ ꯊꯧꯅꯥ ꯍꯥꯞꯄꯤꯔꯝꯃꯨ꯫ ꯊꯥꯒꯠꯆꯔꯤ꯫